ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯍꯥꯏ ꯏꯕꯨꯡꯉꯣ, ꯇꯥꯔꯤꯕ꯭ꯔꯣ? ꯏꯆꯥ ꯅꯪꯕꯨ ꯇꯥꯕ꯭ꯔꯣ? ꯂꯥꯎꯅꯦ ꯅꯪꯕꯣ, ꯏꯃꯥꯒꯤ ꯅꯥꯛꯇ ꯏꯃꯥ ꯋꯥ ꯍꯥꯏꯒꯦ꯫ ꯀꯔꯤ ꯍꯥꯏꯒꯦ ꯏꯃꯥ? ꯂꯥꯎꯅꯦ ꯁꯤꯗ ꯐꯝꯃꯨꯅꯦ, ꯏꯃꯥꯒ ꯋꯥꯔꯤ ꯈꯔ ꯁꯥꯁꯤ꯫ ꯍꯩ ꯌꯦꯡꯉꯣꯏ, ꯏꯃꯥꯒꯤꯗꯤ ꯅꯪ ꯈꯛꯇꯅꯤꯗꯣ꯫ ꯌꯦꯡꯉꯣ, ꯅꯄꯥ ꯍꯥꯏꯔ ꯃꯌꯨ ꯊꯛꯃꯟꯗꯅ ꯉꯟꯇꯥꯅ ꯍꯦꯛ ꯂꯩꯈꯤꯗ꯭ꯔꯦ꯫ ꯅꯪ ꯄꯥꯕꯗꯣ ꯃꯥꯅ ꯂꯩꯔꯤꯉꯩ ꯃꯇꯝꯗ ꯏꯃꯥꯗ ꯑꯣꯠꯄ ꯅꯩꯕ ꯀꯌా ꯑꯃ ꯇꯧꯈ꯭ꯔ ꯄꯣꯠ꯫ ꯏꯃꯥꯁꯤ ꯁꯤꯐꯝ ꯅꯥꯐꯝ ꯈꯪꯗꯅ ꯂꯩꯔꯛꯂꯕꯅꯤ꯫ ꯑꯗꯨꯅꯅꯦ ꯌꯦꯡꯉꯣꯏ, ꯅꯪ ꯒ꯭ꯌꯥꯟ ꯇꯥꯎꯀꯣ꯫ ꯏꯃꯥꯕꯨ ꯅꯨꯡꯉꯥꯏꯍꯜꯂꯣꯏ ꯍꯥꯏꯕꯁꯤ ꯏꯆꯥꯒꯤ ꯈꯨꯠꯇ ꯂꯩꯔꯦ꯫ ꯍꯣꯏ ꯏꯃꯥ, ꯅꯆꯥ ꯄꯨꯝꯅꯃꯛ ꯈꯪꯉꯤ꯫ ꯏꯃꯥꯅ ꯄꯥꯕꯒꯤ ꯁꯔꯩꯗ ꯋꯥꯅ ꯀꯞꯅ ꯆꯔꯥ ꯅꯥꯝꯃꯇ ꯆꯥꯔꯒ ꯍꯣꯠꯅꯔꯛꯄꯗꯣ ꯉꯁꯤꯗꯤ ꯅꯆꯥ ꯏꯆꯥꯎꯔꯤ ꯁꯥꯡꯅ ꯏꯃꯥꯕꯨ ꯅꯨꯡꯉꯥꯏꯅ ꯋꯥꯍꯟꯗꯅ ꯈꯨꯠꯇ ꯍꯥꯝꯂꯒ ꯊꯝꯗꯣꯏꯅꯤ꯫ ꯑꯩꯅꯁꯨ ꯏꯕꯦꯊꯣꯏꯗ ꯍꯥꯏꯕꯅꯤ, ꯏꯃꯥꯒꯤ ꯁꯦꯕꯥ ꯃꯇꯣ ꯂꯨꯝꯅ ꯇꯧꯒꯗꯕꯅꯤ ꯍꯥꯏꯗꯅ꯫ ꯅꯪꯒꯤ ꯅꯨꯄꯤꯁꯤ ꯏꯕꯨꯡꯉꯣ, ꯍꯥꯏꯕꯨꯗꯤ ꯍꯥꯏꯕꯕꯨ ꯀꯌꯥ ꯏꯟꯗꯦꯗ꯫ ꯏꯃꯥꯅ ꯁꯤꯃ ꯇꯧ ꯁꯤꯃ ꯄꯥꯝꯃꯤ ꯍꯥꯏꯕꯗ ꯈꯨꯝꯅꯤꯡꯒꯨꯝ ꯈꯨꯝꯅꯤꯡꯗꯒꯨꯝ ꯍꯦꯛ ꯇꯧꯗꯅ ꯃꯄꯥꯝꯒꯤ ꯃꯤꯁꯤꯡꯅ ꯍꯦꯛꯇ ꯖꯨꯖꯥ ꯇꯧꯈꯤꯅꯤ꯫ ꯃꯄꯥꯝꯗ ꯀꯔꯤꯕꯨ ꯊꯩꯔꯤꯕꯅꯣ ꯈꯪꯗꯦ ꯏꯕꯨꯡꯉꯣ꯫ ꯏꯃꯥꯗꯤꯅꯦ ꯃꯧꯅ ꯃꯄꯥꯝꯒ ꯑꯗꯨꯝ ꯇꯔꯣ ꯈꯣꯗꯥꯏꯅꯗꯅ ꯂꯩꯕꯁꯦ ꯀꯌꯥ ꯄꯥꯝꯗꯦꯀꯣ꯫ ꯅꯪꯅ ꯈꯔ ꯍꯥꯏ꯫ ꯏꯃꯥꯅ ꯄꯥꯝꯗꯕ ꯇꯧꯕꯁꯦ ꯏꯃꯥꯁꯦ ꯊꯨꯅ ꯄꯨꯟꯁꯤ ꯇꯦꯟꯒꯗꯕ ꯃꯥꯜꯂꯤꯅꯤ ꯏꯕꯨꯡꯉꯣ꯫ ꯌꯦꯡꯉꯣ, ꯅꯪ ꯄꯥꯕꯅ ꯑꯣꯠꯄ ꯌꯥꯕ ꯑꯣꯠꯂꯝꯃꯤ꯫ ꯏꯃꯥꯒꯤ ꯄꯨꯟꯁꯤꯁꯦ ꯇꯪꯈꯥꯏ ꯑꯃ ꯂꯣꯏꯈ꯭ꯔꯕꯅꯤ꯫ ꯑꯗꯨꯕꯨ ꯍꯧꯖꯤꯛꯇꯤ ꯏꯆꯥꯅ ꯑꯩꯕꯨ ꯑꯅꯧꯕ ꯃꯄꯣꯛ ꯑꯃꯃꯨꯛ ꯄꯣꯛꯄꯤꯔꯅꯤ ꯈꯜꯂꯕ ꯃꯇꯝꯁꯤꯗ ꯃꯧ ꯂꯥꯛꯄꯗꯒꯤ ꯅꯨꯡꯉꯥꯏꯐꯝ ꯍꯦꯛ ꯈꯪꯗꯦ ꯑꯣꯏꯕ꯫ ꯏꯃꯥ, ꯅꯃꯧꯅ ꯀꯔꯤ ꯏꯃꯥꯒꯤ ꯅꯨꯡꯉꯥꯏꯇꯅꯕ ꯇꯧꯔꯤ? ꯑꯩꯉꯣꯟꯗ ꯍꯥꯏ, ꯑꯩꯅꯁꯨ ꯃꯉꯣꯟꯗ ꯋꯥꯔꯤ ꯐꯖꯅ ꯁꯥꯒꯦ꯫ ꯑꯁ ꯏꯕꯨꯡꯉꯣ, ꯑꯩꯕꯨ ꯍꯥꯏꯖꯧ ꯍꯥꯏꯔꯗꯤ ꯏꯆꯦꯁꯦ ꯅꯪꯒꯤ ꯅꯨꯄꯤꯁꯦ ꯃꯁꯤꯅ ꯇꯧꯔꯤꯕ ꯃꯑꯣꯡ ꯃꯇꯧꯁꯦ ꯑꯩ ꯑꯃꯠꯇ ꯍꯦꯛ ꯄꯥꯝꯗꯦ ꯍꯥꯏꯔꯤꯕꯁꯤꯅꯤ꯫ ꯍꯥꯏꯔꯤꯁꯤꯕꯨ ꯏꯃꯥ? ꯍꯥꯏ ꯏꯕꯨꯡꯉꯣ, ꯅꯪꯁꯦ ꯑꯣꯟꯊꯣꯛꯅ ꯋꯥ ꯈꯪꯈꯤꯗ꯭ꯔꯦꯗꯀꯣ꯫ ꯌꯦꯡꯉꯣꯏ, ꯃꯄꯥꯝꯒ ꯑꯗꯨꯝ ꯋꯥꯔꯤ ꯋꯥꯇꯥꯏ ꯇꯧꯗꯅ ꯆꯪꯊꯣꯛ ꯆꯪꯁꯤꯟ ꯇꯧꯗꯅ ꯇꯧꯕꯁꯤ ꯏꯃꯥꯗꯤ ꯀꯌꯥ ꯄꯥꯝꯗꯦꯅꯤ ꯏꯕꯨꯡꯉꯣ꯫ ꯅꯨꯄꯤ ꯍꯥꯏꯁꯤꯗꯤꯅꯦ ꯃꯌꯨꯝꯕꯨ ꯄꯥꯜꯂꯕꯗꯤ ꯃꯄꯥꯝꯒ ꯃꯔꯤ ꯇꯠꯅꯒꯗꯕꯅꯤ ꯈꯪꯉꯦꯗꯅ꯫ ꯏꯃꯥꯈꯣꯏꯁꯨ ꯁꯦꯁꯦ ꯅꯪ ꯄꯥꯕꯅ ꯐꯅ ꯐꯨꯕ ꯆꯩꯕ ꯇꯧꯗꯅ ꯌꯨꯝꯒꯤ ꯃꯈꯥꯗ ꯂꯩꯍꯜꯂꯛꯇꯕꯗꯣ ꯑꯩꯈꯣꯏ ꯅꯣꯡꯃꯇ ꯏꯄꯥꯝꯗ ꯆꯪꯒꯦ ꯍꯥꯏꯕꯁꯨ ꯈꯜꯂꯨꯗꯦ꯫ ꯏꯄꯥꯝꯒꯤ ꯃꯤꯌꯣꯟ ꯁꯤꯟꯅꯗꯅ ꯋꯥꯔꯤ ꯇꯧꯗꯅ ꯂꯩꯊꯣꯛꯄꯁꯨ ꯌꯥꯎꯗꯦ꯫ ꯑꯗꯨꯒꯅꯦ ꯅꯪꯒꯤ ꯅꯨꯄꯤꯁꯤꯃꯗꯤ ꯀꯤꯠꯅ ꯍꯦꯜꯂꯤ, ꯀꯔꯤꯅꯣ ꯈꯪꯗꯦ꯫ ꯏꯃꯥꯅ ꯄꯥꯝꯗ꯭ꯔꯗꯤ ꯑꯩ ꯇꯧꯍꯜꯂꯔꯣꯏꯒꯦ ꯏꯃꯥ꯫ ꯑꯩ ꯐꯖꯅ ꯋꯥꯔꯤ ꯁꯥꯔꯒꯦ, ꯏꯕꯦꯊꯣꯏꯁꯨ ꯌꯥꯔꯛꯀꯅꯤꯗ꯫ ꯑꯩꯗꯤ ꯈꯪꯗꯦꯀꯣ, ꯏꯃꯥꯕꯨ ꯃꯤꯠ ꯌꯥꯝꯅ ꯅꯥꯍꯟꯒꯅꯨ꯫ ꯑꯍꯜ ꯃꯇꯝꯒ ꯑꯣꯏꯁꯤꯜꯂꯛꯄꯅꯦ ꯏꯃꯥꯗꯤ ꯍꯧꯖꯤꯛꯁꯦ ꯋꯥꯈꯜ ꯅꯨꯡꯉꯥꯏꯇꯅ ꯂꯩꯕꯁꯦ ꯄꯨꯟꯁꯤ ꯇꯦꯟꯁꯤꯟꯒꯗꯕ ꯃꯥꯜꯂꯤ꯫ ꯑꯗꯨꯅ ꯏꯃꯥꯕꯨ ꯀꯨꯏꯅ ꯁꯥꯡꯅ ꯄꯨꯟꯁꯤ ꯅꯨꯡꯁꯥꯡꯅ ꯍꯤꯡꯍꯟꯒꯦ ꯍꯥꯏꯔꯕꯗꯤ ꯏꯃꯥꯒꯤ ꯑꯄꯥꯝꯕ ꯈꯔ ꯇꯧꯀꯣ꯫ ꯑꯩꯒꯤꯗꯤ ꯏꯆꯥ ꯅꯊꯟꯇꯅꯤ꯫ ꯏꯆꯥ ꯍꯥꯏꯕꯁꯤꯅ ꯑꯩꯒꯤꯗꯤ ꯀꯅꯥꯁꯨ ꯍꯟꯅ ꯌꯦꯡꯕꯗ ꯂꯩꯕ ꯅꯠꯇꯦꯀꯣ꯫ ꯅꯪ ꯅꯠꯇꯅ ꯏꯃꯥꯁꯤ ꯂꯥꯏꯕꯛ ꯌꯥꯝ ꯊꯤꯔꯕꯅꯤ꯫ ꯏꯃꯥ, ꯀꯔꯤꯝꯇ ꯋꯥꯕꯤꯔꯨꯅꯨ, ꯅꯆꯥꯅ ꯂꯣꯏꯅꯃꯛ ꯐꯅꯕ ꯁꯤꯟꯖꯒꯦ꯫ ꯏꯃꯥ, ꯑꯩ ꯏꯕꯦꯊꯣꯏꯗ ꯏꯃꯥꯅ ꯄꯥꯝꯗꯕ ꯇꯧꯒꯅꯨ ꯍꯥꯏꯗꯅ ꯍꯥꯏꯒꯦ ꯏꯃꯥ꯫ ꯑꯗꯨ ꯐꯔꯦ, ꯉꯁꯤꯗꯤ ꯀꯔꯤ ꯏꯟꯁꯥꯡ ꯆꯥꯁꯤꯒꯦ ꯏꯃꯥ? ꯏꯃꯥꯗꯤ ꯌꯣꯡꯆꯥꯛ ꯃꯔꯨ ꯑꯇꯣꯡꯕꯗꯣ ꯑꯗꯨ ꯑꯣꯏꯅ ꯏꯔꯣꯜꯍꯟꯅꯤꯡꯉꯤ꯫ ꯑꯗꯨꯒ ꯉꯥ ꯑꯇꯥꯎꯕ ꯑꯃꯒ ꯇꯧꯔꯒ ꯆꯝꯐꯨꯠ ꯈꯔꯒ ꯇꯧꯔꯒ ꯆꯥꯔꯕꯗꯤ ꯍꯛꯆꯥꯡꯁꯦ ꯈꯪꯇꯦꯛ ꯍꯦꯛ ꯇꯦꯛꯈꯠꯀꯗꯧ ꯃꯥꯜꯂꯤꯅꯤ ꯏꯃꯥꯒꯤ ꯏꯕꯨꯡꯉꯣ꯫ ꯍꯣꯏ ꯏꯃꯥ, ꯑꯩ ꯏꯕꯦꯊꯣꯏꯗ ꯁꯦꯝꯍꯜꯂꯒꯦ꯫ ꯉꯥꯗꯨꯅ ꯑꯩ ꯂꯩꯔꯨꯔꯒꯦ ꯏꯃꯥ꯫ ꯇꯥꯔꯤꯕ꯭ꯔꯣ ꯕꯦꯊꯣꯏ? ꯇꯥꯕ꯭ꯔꯥ ꯅꯪꯕꯣ? ꯃꯄꯥꯜꯗ ꯑꯃꯨꯛꯇ ꯊꯣꯛꯂꯛꯑꯣ꯫ ꯀꯔꯤ ꯍꯥꯏꯒꯦ ꯃꯈꯣꯏ ꯇꯥꯗ? ꯍꯩ, ꯅꯪꯕꯨ ꯆꯥꯛꯏꯁꯤꯡꯒ ꯊꯣꯡꯂꯕ꯭ꯔꯣ? ꯏꯃꯥꯁꯦ ꯌꯣꯡꯆꯥꯛ ꯏꯔꯣꯝꯕ ꯆꯥꯅꯤꯡꯉꯤ ꯍꯥꯏꯅꯦ꯫ ꯑꯩ ꯀꯩꯊꯦꯜꯗꯒꯤ ꯉꯥ ꯈꯔ ꯑꯃꯨꯛꯇ ꯂꯩꯔꯨꯒꯦ꯫ ꯍꯩꯃ, ꯃꯈꯣꯏ ꯇꯥꯗꯕꯨ ꯊꯕꯛ ꯉꯟꯇꯥꯅ ꯆꯠꯀꯅꯤ, ꯆꯥꯛ ꯉꯟꯅ ꯂꯣꯏꯌꯨ ꯍꯥꯏꯔꯝꯕꯗꯥꯏꯅꯦ? ꯑꯩꯗꯤ ꯆꯥꯛꯇꯤ ꯂꯣꯏꯁꯤꯜꯂꯤ꯫ ꯑꯣ ꯍꯣꯏꯅꯦ, ꯑꯗꯨꯗꯤ ꯀꯔꯤ ꯃꯊꯦꯜ ꯇꯧꯔꯕ? ꯃꯈꯣꯏ ꯇꯥꯗ ꯊꯦꯡꯂꯅꯤ ꯍꯥꯏꯗꯅ ꯈꯔ ꯊꯨꯅꯕ ꯍꯥꯏꯗꯅ ꯍꯋꯥꯏ ꯍꯦꯛꯇ ꯊꯣꯡꯖꯤꯜꯂꯤ꯫ ꯆꯥꯛꯄꯨꯗꯤ ꯂꯣꯏꯔꯕꯅꯤ꯫ ꯋꯥꯗꯨ ꯇꯥꯕꯗ ꯃꯦꯝꯆꯥꯅ ꯍꯥꯏꯔꯛꯏ, ꯍꯋꯥꯏ ꯊꯣꯡꯉꯤꯕ? ꯑꯁ, ꯑꯩ ꯑꯗꯨꯒꯨꯝꯕ ꯃꯊꯣꯡ ꯃꯔꯝ ꯈꯪꯗꯕ ꯏꯟꯁꯥꯡꯗꯣ ꯆꯥꯅꯤꯡꯗꯦꯀꯣ꯫ ꯑꯍꯜ ꯃꯇꯝꯒ ꯑꯣꯏꯔꯛꯄꯁꯤꯗ
ꯅꯈꯣꯏ ꯑꯩꯒꯤ ꯀꯔꯤꯝꯇ ꯈꯟꯗꯧꯈꯩ ꯄꯪꯊꯣꯡꯗ ꯊꯣꯡꯖꯤꯜꯂꯤꯕꯅꯦꯕ ꯍꯥ ꯑꯍꯜ ꯑꯃ ꯂꯩꯔꯤꯒꯥꯏꯁꯦ ꯀꯔꯤꯝꯇ ꯊꯧꯁꯥꯗꯅ ꯋꯥꯍꯪ ꯄꯥꯎꯍꯪ ꯇꯧꯗꯅ ꯇꯧꯒꯗꯕꯁꯦ ꯍꯦꯛꯇ ꯋꯥꯍꯪ ꯄꯥꯎꯍꯪꯗꯅ ꯊꯣꯡꯖꯤꯜꯂꯦꯕ ꯀꯣ ꯑꯩ ꯆꯥꯔꯣꯏ ꯍꯥꯏꯗꯤ ꯆꯥꯔꯣꯏ ꯍꯥꯏꯔꯤꯕꯁꯤꯅꯤ ꯆꯥꯅꯤꯡꯕ ꯅꯈꯣꯏ ꯆꯥꯎ ꯑꯁ ꯉꯥꯏꯈꯣꯏ ꯏꯃꯥ ꯏꯕꯦꯊꯣꯏꯅ ꯑꯩ ꯊꯕꯛ ꯉꯟꯅ ꯆꯠꯀꯅꯤ ꯍꯥꯏꯕꯗꯨꯗ ꯇꯧꯔꯤ ꯑꯣꯏꯔꯝꯅꯤ ꯑꯗꯣ ꯏꯃꯥꯒꯤ ꯃꯨꯛ ꯌꯣꯡꯆꯥꯛꯇꯣ ꯏꯔꯣꯜꯂꯒ ꯂꯣꯏꯔꯦꯗꯅ ꯑꯩꯗꯤ ꯀꯥꯎ ꯑꯩꯁꯦ ꯊꯕꯛ ꯑꯔꯨꯕ ꯑꯃ ꯆꯠꯀꯗꯕ ꯂꯩꯕꯅꯤ 이마, 세. 이베토이. 낭나 khara ima se nga atekpado khara leibir. Sialsi le. Aduga yongsak maru atongba ain na lerakpado. Aduma imagi phajana ironbir. So. Aigi saktu thiram. Wada tabada Ibethoi sauningbana di loiraban. Sauningdaba saduna nungaitaba hainingbu wa kaya lotsinduna tuminna saksangna sangkirami. Bojauna. Adudi ma ai iru mukta luzarukige. Ai thabak thengkragani ma. Hoi, lururu. Ai mung, ai apamba tawgani. Ai na saningba sagan, setningba setgan. Ngangningba ngangan. Masida leiba ngamba maudu, leijasan ngamdredana mapamba satkiba tab. As kanadeda, saksa mangsida ngayakta uikigi. Asiyaiduna memsa magi phamungda sangduna uiduna laikhiram. Yum amagi mau oina laklabini haiduna nungsiraba mama mapa mabung maupa thadoktuna sagai amagi mau oina laklabini khajiktang soibada ngangbi saibinaba marangkai hainingba pangthokningba kaya leirabasu sagai amagi mau oina laklabanina pumnamak khangjinduna awaba kaya lotsinduna wabana wadabasa punsi hingba tabani mathangi numitni Ibethoigi mapamgi mama laktuna sangoida pi safamda noktuna mama masa wari watai tawduna leirammi memchana septharaga yenglaga hairei hais kari makhoi mama masana noktana wariga sanadana tawrisina magi sia sel piri oiramni mayumda sel thairi oiramni mama sisu sel phanglabanina maya si kathokna wa noktana leireb khangani ai hekta samuraga thugairuge ai samuragi amuk phazararoi ai uhodaba khangdaba sarage aduga horen isa halaklaga ai wari tawrage he makhoi mama masada harauba yabra ai gisu isa lai khangani nakhoi na ngasi harau wari ga noktana sanaribado ai thugaigeba kayam koina satke yengeba ai laimana bema imana haigadabadi nanemgi seba nimthina tawko yengoi angang mironba matam haibasidine angang tuna puknung sida kawba khotpa tarokpa haisidi mahusani nasakal halukoi bema nanem masisu masugaido uningmana loiramadam khangedana nangna yumsigi mauni yumsi maphaba phataba haibase nangi khuta leikoi bema hoima ai imana haribasingdo nasa kaidana masajake ado karigino insangsibu asuk yamna puraklibasibo aduga yensina kaigino ima hai yen si maitai yen ahauba isaga se yamna kannau pot khangidana aduna imana piribase horen ibungo laga khara phuthalu aduga mahidu thap asado khangkan kalladau khangidana mana masing sisunya sasilu aihoi isudu uninglabanina ne nangna sa kannaba yadabani hayeng isudo masama u phana lakadoribani nangna na sa kallaga aihoi masima hoi si saragane isasi kanmri yengage Pare dudi ima amuk chatlage ko ima amuk lake amuk hek laki sagi nakta saning bahiro ima hekta purake yani da ima akhoi ta da nasu aina saning mudo hekta lei aduna kaisu wate da aduni adu maina ne natai na naunu si sa nan leimina gadabani ko ima sali ningthi na lei ko ibe ma ibe thoi mama na sakhibodo yengna hairi hoi ma lehore ko ima memsa Ibethoigi mama satkri haiba khangbadagi imungdagi thoklei hai kadai dagi pochai singno nangna tawriduna Ibethoi tapna haire yumgi mala amema imana piramani memsa mama yu suktoklaga haire hai yumdaga pusinbaga yaroi nakoigi napangi mina pot sem tawsilaga purakpa poto imung sida mathong maram khangdana pangpuda pusilaga aikoi mayam se apang basiraga lang thake khaliba natro nakoi na mana sana ima kari no imana haibiribdubo hai nasinga khumakan ai loina makhanglaban ai na khanglabani haibasi kadai nangi poto ada
ꯂꯪꯈꯣꯡ ꯑꯁꯤꯗꯅꯦ ꯂꯪꯊꯣꯛꯀꯣ ꯆꯠꯂꯣ ꯑꯥꯗ ꯏꯃꯥ ꯃꯁꯤꯗꯤ ꯌꯨꯝꯒꯤ ꯏꯃꯥꯅ ꯑꯩ ꯏꯁꯥ ꯀꯟꯅꯕ ꯍꯩꯗꯅ ꯄꯤꯔꯝꯕꯅꯤ ꯍꯩ ꯅꯪ ꯑꯩꯅ ꯍꯥꯏꯕꯁꯤ ꯇꯧꯒꯦꯔꯥ ꯇꯧꯔꯣꯏꯔꯥ ꯍꯥ ꯇꯧꯒꯦꯔꯥ ꯇꯧꯔꯣꯏꯔꯥ ꯏꯕ ꯏꯁ ꯌꯦꯡꯉꯨꯅꯦ ꯌꯦꯟꯒꯁꯨ ꯄꯤꯔꯛꯇꯅ ꯇꯧꯏꯅ ꯃꯁꯤꯁꯦ ꯃꯁꯤ ꯌꯦꯟ ꯑꯁꯤ ꯁꯣꯏꯗꯅ ꯂꯥꯏꯋꯥ ꯇꯧꯁꯤꯟꯕ ꯌꯦꯟ ꯑꯣꯏꯔꯝꯒꯅꯤꯕ ꯃꯁꯤ ꯊꯣꯡꯂꯒ ꯏꯃꯨꯡꯒꯤ ꯃꯤꯁꯤꯡꯁꯦ ꯄꯤꯖꯔꯦꯔꯒ ꯅꯈꯣꯏꯅ ꯂꯥꯡ ꯊꯥꯛꯇꯣꯏ ꯅꯠꯇ꯭ꯔꯣ ꯍꯥ ꯑꯩ ꯈꯪꯉꯣꯏꯅ ꯈꯟꯕ꯭ꯔꯣ ꯅꯪ ꯂꯪꯊꯣꯛꯑꯣ ꯌꯥꯗ꯭ꯔꯦ ꯅꯪ ꯀꯗꯥꯏ ꯄꯤꯔꯛꯑꯣ ꯁꯤꯗ ꯄꯤꯔꯛꯑꯣ 이베토이나 ꯄꯣꯠꯆꯩꯁꯤꯡꯗꯨ ꯃꯃꯥꯅ ꯃꯨꯟꯈꯤꯕꯗꯨꯗ ꯍꯥꯏꯔꯛꯏ 이마 ꯑꯗꯨꯗꯗꯤ ꯇꯧꯕꯤꯒꯅꯨ 이마 ꯑꯗꯨꯗꯗꯤ ꯇꯧꯕꯤꯒꯅꯨ ꯀꯔꯤꯒꯤ ꯌꯦꯟ ꯀꯅꯥꯒꯤ ꯏꯟꯁꯥꯡ ꯈꯪꯕ꯭ꯔꯥ ꯅꯪ ꯐꯔꯤꯅꯤ ꯁꯤ ꯐꯔꯤꯅꯤꯕ ꯃꯁꯤ ꯄꯣꯠꯁꯤꯡ ꯑꯗꯨ ꯂꯥꯡꯈꯣꯡꯗ ꯂꯪꯊꯣꯛꯂꯝꯂꯒ ꯃꯦꯝꯆꯥ ꯁꯥꯎꯅ ꯏꯃꯨꯡꯗ ꯆꯪꯈꯤꯔꯝꯃꯤ ꯃꯅꯦꯝꯅ ꯂꯪꯈꯤꯕ ꯄꯣꯠꯁꯤꯡ ꯑꯗꯨ ꯃꯄꯤ ꯆꯗꯨꯝ ꯇꯥꯅ 이베ꯊꯣꯏ ꯌꯦꯡꯗꯨꯅ ꯂꯩꯔꯝꯃꯤ 이마는 ꯅꯨꯡꯁꯤꯅ ꯅꯆꯥꯗ ꯄꯤꯖꯅꯤꯡꯅ ꯋꯥꯅ ꯄꯤꯕꯤꯔꯛꯄꯁꯦ ꯅꯆꯥꯅ ꯄꯥꯡꯒꯜ ꯊꯣꯛꯇꯕꯅ ꯂꯃꯈꯥꯡꯗ ꯃꯥꯡꯍꯟꯈ꯭ꯔꯦ 이마 ꯅꯆꯥ ꯄꯥꯡꯒꯜ ꯊꯣꯛꯇ꯭ꯔꯤ 이마 ꯅꯆꯥꯕꯨ ꯋꯥꯔꯧꯒꯅꯨꯀꯣ ꯀꯔꯤꯅꯣ ꯅꯨꯄꯤꯒꯤ ꯃꯄꯣꯛ ꯑꯁꯤꯕꯨ ꯑꯁꯨꯛ ꯇꯣꯟꯅ ꯍꯦꯟꯕ꯭ꯔꯣ ꯃꯧ ꯑꯣꯏꯔꯕꯗꯤ ꯌꯨꯝꯒꯤ ꯏꯃꯥ ꯏꯄꯥꯒ ꯂꯣꯏꯅ ꯇꯤꯟꯅꯗꯨꯅ ꯋꯥꯔꯤ ꯋꯥꯇꯥꯏ ꯁꯥꯗꯨꯅ ꯍꯔꯥꯎꯅ ꯂꯩꯕ ꯌꯥꯗꯕ꯭ꯔꯣ ꯉꯁꯤꯒꯤ ꯃꯥꯂꯦꯝ ꯇꯥꯏꯕꯪꯄꯥꯟ ꯑꯁꯤꯗ ꯅꯤꯡꯉꯣꯜ ꯑꯣꯏꯕꯤ ꯑꯩꯈꯣꯏꯁꯦ ꯑꯣꯟꯊꯣꯛꯅꯁꯨ ꯇꯣꯜꯂꯤꯗꯀꯣ ꯌꯨꯝꯗ ꯂꯩꯔꯤꯉꯩ ꯃꯇꯝꯗꯅ ꯏꯃꯥ ꯏꯄꯥꯅ ꯄꯤꯖꯅꯤꯡꯕ ꯄꯤꯊꯛꯅꯤꯡꯕ ꯀꯌꯥꯗꯣ ꯃꯃꯜ ꯂꯩꯇꯕꯒꯨꯝ ꯀꯩꯁꯨ ꯊꯧꯁꯥꯔꯨꯗꯦ ꯑꯗꯨꯕꯨ ꯉꯁꯤꯗꯤ ꯁꯥꯒꯩ ꯑꯣꯜꯂꯕ ꯃꯇꯨꯡꯁꯤꯗꯗꯤ ꯏꯃꯥꯒꯤ ꯃꯒꯨꯟ ꯍꯦꯟꯒꯠꯂꯛꯂꯤ 이마나 나자도 웃비바 미농시 엄마디 이님도 떠오리바 마오 아니시기 캐나마세 그리기 레헬리바노 이마 마우수미네 또리다고 닝골 오이비기 마포 사가야 마기 마우 오이루라바니나 마네 마쿠부 기나 한고이나 삿리바 마카이 파이 하이나 하이비바 아두가 북닝기 뺀다바 누가이다바 아마헥 신 깡톡루바다나 마우 파티 헥타 하이비바 온톡나 루크레 타이방기 리짠 ꯋꯥꯈꯜ ꯅꯨꯡꯉꯥꯏꯇꯅ 이베ꯊꯣꯏ ꯃꯥꯒꯤ ꯀꯥꯗ ꯃꯪꯗꯨꯅ ꯂꯩꯔꯤꯉꯩꯗ ꯃꯄꯨꯔꯣꯏꯕꯅ ꯆꯪꯂꯛꯇꯨꯅ ꯑꯃꯨꯛ ꯆꯩꯕꯤꯔꯝꯃꯤ ꯍꯩ ꯕꯤꯊꯣꯏ ꯀꯩꯅꯣ ꯏꯃꯥꯅ ꯍꯥꯏꯔꯤꯁꯦ ꯍꯥ ꯌꯨꯝꯒꯤ ꯏꯃꯥ ꯂꯥꯛꯑꯝꯃꯒ ꯀꯩꯅꯣ ꯂꯥꯏꯁꯣꯟ ꯇꯤꯟꯁꯣꯟ ꯇꯧꯔꯝꯃꯦ ꯍꯥꯏꯔꯤꯁꯤꯕꯨ ꯀꯔꯤꯅꯣ ꯏꯃꯥꯗꯣ ꯊꯋꯥꯏ ꯌꯥꯝꯅ ꯋꯥꯅ ꯀꯞꯄꯒ ꯑꯩꯉꯣꯟꯗ ꯄꯥꯎ ꯇꯝꯃꯩꯅꯦ ꯅꯠꯇꯦ ꯀꯔꯤꯅꯣꯕ ꯏꯃꯥꯁꯦ ꯑꯩꯈꯣꯏꯅꯤ ꯆꯪꯗꯅ ꯅꯨꯡꯉꯥꯏꯅ ꯊꯝꯁꯦꯗꯅ ꯍꯥꯏꯔꯒ ꯏꯃꯥꯒꯤ ꯃꯤꯠꯇꯒꯤ ꯄꯤ ꯇꯥꯍꯜꯂꯤꯕꯁꯤ ꯀꯔꯤꯒꯤꯅꯣ ꯍꯥꯏꯕ ꯍꯥ ꯅꯪ ꯉꯁꯤ ꯅꯄꯥꯝ ꯌꯧꯒꯦꯔꯥ ꯍꯥꯏ ꯅꯄꯥꯝ ꯌꯧꯒꯦꯔꯕ ꯅꯪ 이베ꯊꯣꯏ ꯊꯋꯥꯏꯒ ꯅꯨꯡꯉꯥꯏꯇꯅꯒ ꯂꯩꯔꯝꯕꯒ ꯇꯞꯅ ꯍꯧꯒꯠꯂꯒ ꯍꯥꯏꯔꯛꯏ ꯀꯔꯤ ꯃꯈꯣꯏ ꯇꯥꯗꯅ ꯃꯦꯟꯃꯥꯟ ꯇꯥꯗꯅ ꯋꯥ ꯉꯥꯡꯕꯤꯔꯤꯕꯁꯤꯕꯣ ꯀꯔꯤ ꯃꯦꯟꯃꯥꯟ ꯇꯥꯗꯕ ꯍꯥꯏꯗꯤ ꯀꯩꯅꯣꯕ ꯑꯩꯅ ꯏꯃꯥꯅ ꯄꯥꯝꯗꯕ ꯊꯕꯛ ꯇꯧꯒꯅꯨ ꯏꯃꯥꯕꯨ ꯅꯨꯡꯉꯥꯏꯅ ꯊꯝꯒꯗꯕꯅꯤ ꯍꯥꯏꯕ ꯅꯠꯇ꯭ꯔꯣ ꯅꯉꯣꯟꯗ ꯗꯥꯗꯥ ꯋꯥꯗꯣ ꯑꯁꯨꯝ ꯑꯔꯥꯟꯅ ꯍꯥꯟꯅ ꯃꯨꯟꯅ ꯑꯃꯨꯛꯇ ꯊꯤꯕꯤꯀꯣ ꯅꯨꯄꯤ ꯆꯩꯅꯤꯡꯕ ꯆꯩꯕ ꯌꯥꯏ ꯃꯇꯥꯒꯨꯝ ꯄꯉꯥꯡ ꯉꯥꯡꯕꯤꯒꯅꯨ ꯑꯩꯒꯤ ꯏꯃꯥꯅ ꯀꯔꯤ ꯇꯧꯔꯝꯃꯒꯦ ꯆꯨꯝꯅꯒꯤ ꯑꯩ ꯏꯁꯥ ꯋꯥꯏ ꯁꯪꯗꯕꯁꯤ ꯎꯕꯗ ꯍꯛꯆꯥꯡ ꯀꯟꯅꯕ ꯍꯥꯏꯗꯅ ꯃꯅꯥ ꯃꯁꯤꯡ ꯑꯗꯨꯒ ꯌꯦꯟ ꯑꯃ ꯄꯤꯔꯝꯕ ꯈꯛꯇꯅꯤ ꯑꯗꯨꯁꯨ ꯏꯃꯥꯅ ꯌꯥꯗꯕꯒꯤ ꯂꯪꯊꯣꯛꯍꯟꯈ꯭ꯔꯦꯗꯅ ꯌꯨꯝꯒꯤ ꯏꯃꯥꯅ ꯃꯆꯥ ꯆꯥꯅꯕ ꯍꯥꯏꯗꯅ ꯅꯨꯡꯁꯤꯅ ꯄꯤꯕꯤꯔꯝꯕꯗꯣ ꯅꯠꯇꯦ ꯅꯪꯗꯤ ꯀꯔꯤꯒꯤ ꯅꯄꯥꯝꯒꯤ ꯃꯤꯗꯒꯤ ꯄꯣꯠꯆꯩ ꯂꯧꯔꯤꯕ ꯅꯪꯒꯤ ꯑꯩꯅ ꯀꯔꯤ ꯋꯥꯠꯍꯟꯒꯦ ꯍꯥ ꯑꯩꯈꯣꯏꯕꯨ ꯌꯣꯜꯂꯤꯕ ꯍꯥꯏꯕꯗꯨꯔꯣ ꯅꯪꯒꯤꯁꯦ ꯑꯗꯨꯒ ꯀꯔꯤꯒꯤ ꯌꯦꯟ ꯑꯍꯤꯡꯕ ꯄꯨꯔꯛꯏꯕ ꯏꯃꯥꯅ ꯍꯥꯏꯁꯦ ꯑꯆꯨꯝꯕ ꯑꯣꯏꯔꯦ ꯑꯩꯈꯣꯏꯒꯤ ꯏꯃꯨꯡꯁꯦ ꯅꯨꯡꯁꯤꯅꯗꯅꯕ ꯅꯈꯣꯏꯒꯤ ꯏꯃꯥꯅ ꯁꯦꯝꯖꯤꯜꯂꯦ ꯍꯥꯏꯔꯤꯁꯤ ꯆꯨꯝꯃꯕ 이베ꯊꯣꯏ ꯁꯥꯎꯅ ꯍꯥꯏꯔꯛꯏ ꯗꯥꯗꯥ ꯋꯥꯒꯤ ꯋꯥ ꯁꯨꯝꯅ ꯍꯥꯏꯕꯤꯌꯨ ꯋꯥꯀꯥ ꯌꯥꯎꯕꯤꯔꯛꯀꯅꯨ ꯌꯨꯝꯒꯤ ꯃꯤꯅ ꯇꯥꯔꯒ ꯅꯨꯡꯉꯥꯏꯔꯦ ꯑꯩꯁꯦ ꯏꯁꯥ ꯀꯟꯅꯕ ꯍꯥꯏꯗꯅ ꯄꯤꯔꯝꯕꯅꯤ ꯇꯥꯗꯅ ꯂꯩꯕ ꯉꯝꯗꯦ ꯍꯥꯏꯕꯒꯤꯁꯨ ꯅꯠꯇꯦ ꯅꯣꯡ ꯐꯥꯗꯣꯛ ꯏꯃꯥꯈꯣꯏꯅ ꯄꯣꯠꯆꯩ ꯃꯆꯥꯒꯤꯅꯤ ꯍꯥꯏꯗꯅ ꯄꯤꯔꯝꯕꯁꯤꯕꯨ ꯀꯌꯥꯝ ꯀꯥꯏꯔꯒꯦ ꯑꯩꯁꯦ ꯃꯈꯣꯏꯒꯤ ꯃꯆꯥꯅ ꯐꯍꯟꯅꯤꯡꯗꯅ ꯄꯤꯖꯅꯤꯡꯗꯅ ꯄꯤꯕꯤꯔꯝꯕꯅꯤ ꯏꯃꯥꯅ ꯉꯥꯡꯕꯗꯣ ꯑꯆꯨꯝ ꯑꯔꯥꯟ ꯈꯔ ꯊꯤꯕꯤꯌꯨ ꯑꯩꯉꯣꯟꯗ ꯍꯦꯛꯇ ꯇꯥꯏꯅꯕꯤꯒꯅꯨ ꯑꯗꯨꯒ ꯌꯨꯝꯒꯤ ꯏꯃꯥꯕꯨꯁꯨ ꯑꯗꯨꯝꯅ ꯐꯠꯇꯕ ꯊꯕꯛ ꯇꯧꯒꯗꯕ ꯅꯠꯇꯦ ꯍꯩ ꯏꯃꯥꯅ ꯈꯪꯗꯅ ꯍꯥꯏꯔꯤꯕ ꯈꯪꯂꯕ꯭ꯔꯥ ꯑꯩꯈꯣꯏꯒꯤ ꯏꯃꯨꯡ ꯑꯁꯦ ꯀꯥꯡꯈꯣꯡ ꯆꯥꯏꯅꯕ ꯁꯤꯟꯒꯅꯨ ꯅꯌꯨꯝ ꯄꯥꯜꯂꯕꯗꯤꯅꯦ ꯅꯄꯥꯝꯒꯤ ꯃꯤꯁꯨ ꯈꯔ ꯊꯥꯗꯣꯛꯄ ꯇꯝꯃꯨ ꯀꯩꯅꯣ ꯃꯈꯣꯏ ꯇꯥꯗꯅ ꯉꯁꯤ ꯍꯥꯏꯕꯤꯔꯤꯕꯁꯤꯕꯣ ꯅꯠꯇꯦ ꯅꯤꯡꯒꯣꯜ ꯑꯩꯈꯣꯏꯁꯦ ꯁꯥꯒꯩ ꯑꯁꯤꯒꯤ ꯃꯧ ꯑꯣꯏꯔꯦ ꯍꯥꯏꯗꯅ ꯌꯨꯝꯒꯤ ꯏꯃꯥ ꯄꯥꯕ ꯂꯣꯏꯅꯃꯛ ꯍꯨꯟꯗꯣꯛꯈ꯭ꯔꯣ ꯍꯥꯏꯔꯤꯕꯁꯤꯕꯨ ꯇꯥꯕ ꯌꯥꯕ ꯋꯥꯔꯣꯁꯤꯕꯣ ꯋꯥꯈꯜꯁꯦ ꯈꯔ ꯐꯅ ꯈꯟꯅꯔꯕꯗꯤ ꯐꯒꯗꯕꯅꯤ ꯁꯤꯗꯤ ꯋꯥ ꯌꯥꯝꯅ ꯀꯥꯏꯅꯔꯛꯂꯅꯤ ꯕꯣꯆꯧ ꯑꯃꯨꯛ ꯈꯣꯟ ꯈꯔ ꯀꯟꯅ ꯍꯥꯏꯔꯛꯏ ꯍꯩ ꯋꯥ ꯃꯈꯥ ꯇꯥꯒ ꯑꯩ ꯇꯥꯅꯤꯡꯗꯦꯀꯣ ꯃꯇꯨꯡꯗꯗꯤ ꯅꯄꯥꯝꯒꯤ ꯃꯤꯒ ꯁꯨꯔꯨ ꯇꯧꯕꯗ ꯇꯧꯒꯅꯨ ꯑꯩꯅꯁꯨ ꯄꯥꯝꯗꯦ ꯑꯣ ꯃꯈꯣꯏ ꯇꯥꯗꯒꯤꯁꯤꯗꯤ ꯏꯃꯥꯅ ꯋꯥ ꯑꯃ ꯍꯥꯏꯔꯕꯗꯤ ꯂꯣꯏꯔꯤꯁꯤꯅꯤ ꯑꯁꯨꯝ ꯑꯔꯥꯟ ꯀꯔꯤꯅꯣ ꯃꯁꯛ ꯈꯪꯗꯅ ꯉꯥꯡꯅꯤꯡꯉꯤꯅꯤ ꯍꯥꯏꯗꯅꯕꯨ ꯄꯉꯥꯡꯗ ꯍꯦꯛꯇ ꯉꯥꯡꯕꯁꯤꯕꯨ ꯍꯧꯅꯕ ꯑꯩꯁꯨ ꯏꯃꯥ ꯏꯄꯥ ꯂꯩ ꯃꯈꯣꯏꯒꯤ ꯃꯆꯥꯅꯤ ꯑꯩꯁꯦ ꯏꯃꯥ ꯄꯥꯕꯅ ꯃꯆꯥꯒꯤ ꯐꯠꯇꯅꯕ ꯇꯧꯒꯗꯕ ꯅꯠꯇꯦ ꯋꯥꯈꯜꯁꯦ ꯈꯔ ꯐꯅ ꯈꯟꯅꯔꯗꯤ ꯐꯒꯗꯕꯅꯤ ꯃꯧꯕꯨ ꯐꯠꯇꯦ ꯃꯧꯒꯤ ꯃꯄꯥꯝꯒꯤ ꯃꯤ ꯐꯠꯇꯦ ꯍꯥꯏꯗꯅ ꯍꯦꯛꯇ ꯁꯟꯗꯣꯛꯄꯤꯕꯁꯤꯕꯨ ꯀꯔꯤ ꯃꯇꯧꯅꯣ ꯃꯈꯣꯏ ꯇꯥꯗꯁꯨ ꯅꯆꯟ ꯅꯆꯦ ꯂꯩꯔꯝꯂꯕꯗꯤ ꯈꯪꯒꯗꯕꯅꯤ ꯇꯥꯅꯤꯡꯗꯦꯀꯣ ꯋꯥ ꯌꯥꯝꯅ ꯉꯥꯡꯒꯅꯨ ꯏꯃꯥꯅ ꯇꯥꯔꯒ ꯑꯃꯨꯛ
ꯋꯥ ꯌꯥꯝꯅꯅꯤ ꯑꯗꯨꯒꯤ ꯁꯔꯨꯛ ꯑꯩꯅ ꯍꯥꯏꯔꯤꯕꯁꯦ ꯃꯇꯨꯡ ꯃꯅꯥꯎ ꯇꯧꯒꯅꯨ ꯉꯥꯏꯈꯣꯅꯦ ꯅꯠꯇꯦ ꯑꯩꯁꯤꯕꯨ ꯅꯪꯒꯤ ꯀꯅꯥ 이마나 하이바두다 아숨버 나티 아이기 와세 암타 따지바시부 아이세 마코이 따다기 까나 하이 난 아이기 느비 아이나 밤바 떠거든 아두가네 이마나 아이기디 뿜나먼 이마기 뿜 와칼 농가이나 탐다비 야디 이마부 농가이나 탐방가 모이 하이바디 낭수나 밤나 삭기바 야니 오 마코이 따다기시디 아이곤다 파스나 칸나바 하우바니 나티 ngasi기 thongdokсida ai sukla lande lalibasa wakhal lana khan mi du khaktan yunggi imana machai nungsibagi pochai khara pirambasibu masida aibu iral mayam ama sizin biraga yum se lairanu haina hairibasidi ai si laibana nakhoi na mana sagi nungsinabada thukaiba yet poina thokpa tarabadi ai lairoi ai chatkani takhin ai gisu yum lai ai bu nungsibiba ima pawa lai nakhoi yum se laiba matamda nongmata ining ikhatam haramna nokna laibasi phangdraban aise ima haidana ama tawre imana saurakan ama tawre imana nungairoi haidana aise khongkhut pullaga ponda yokba samugumna thamlabani asuk yamna mibu nungai handabasibu nakhoi ai leitraga khanglakani soidana khanglakan hai taning de honang nangangi do laining draga na sakko imana nungairoi daba amuk taraga nungairoi daba thabak to tawu adugum ko ai taning thabak na wana ga halakpaga nungai phabe khangoi dabani nati aina aibadi aina yumda hanjilakpada nongmata imaga nanga nokna harau wari sada nushinana laiminaraba numitpu nongmata yawkrab paithoktuna suktoktana wana hanjilakpada imase nungai halabani haidan nongmata haikitrab imana du tawraiga ada tawraiga ahalsiga chapanaga lairabadi kadaidagi yaragadagi ahalsina haibasu khara tawrabadi mana manil nairoidabani oh aisu lainingi harau migi mani mamogumna harauna nokna wakhal manana mamongna tawba thabaksu singthanaduna mause thabak waramani haidana khandana mateng pangbirakpadi lairadana aigi asoiba ranba thidana khongthang khuding yingsinana sum lairadabu ai kamai layu haiban imana nongmata ibu mamongni haidana nungsina utpiba makoi tadasu ukrabra hai taningde ai taningde aisniko halaisidi khara makoina pambado tawba taredana paba leibasu nate paba leiringai matamda imado olambado adugumna aina nangon otpadi natedana alam akak yumsida ikhoibu konbidana leiribasi masipau mamuk pelhanba ngamdrabaniko nang sibu matik sai haina khanbro ainadi nangse yamna phai imagi seba tawbini khalu aduga nangdi imana pamdabi oiraga leirami hoi isune nakhoi namagi sarida khangba lakpa ngamje kaisumta tawjadaba ise irawna ipot pharabi hektahen khangde sok nungaidana yum panba khupana sibu aiso ukta sikna leijaningi oh nang na haisinadi imana nangsi yamna ot nang yam wari sini phare aigidi haifam thokpa hairedana yadrabani nang chatkesu chatkro ai karisu thing ima isa nushinana nungaina lehoge chatkini ai nakhoi yumsida yam lainingba manbro ama tawri ima ai kamai nungairam doino phai nakhoina mana sada aina yetle haiba natro ai hauji mak chatkini hairibasi asiaiduna ibethoi sauna thong hangduna chatkirami bosau masu sauningba oibanina magi nupibu khamjiludre adubu ngasaidagi mana thangatuna tadun leiribi mane memchadi mathamoi pelami mamau satkre khangbadagi memcha masabo mu kaurai hai ibungo imagi bungo ai taribra nangbo karino ne mawasina numidang aste thokhribasina nati mabu kadaida satkani dana hairamge imadine numidangda nupi mauna sathok chasin tawbasi pamjidi koibungo bosau matha hairap san haire ima ibithoido mapamda satni haidana chatkri I karigino hairisi khangbi aina imana yanama satlu imagi seba phajana taw hairuba khaktani oh magi sidi thabak suningdadana mapamda chatkribanidana aina haidro ngasai mapamgi mila ambani aduga zuza kari no yam tawrambani dana aduna oirini ye mama aduna kauri oramani sakrisi numidang athengbasida mau mapuroiba leireba manasu phai he lakta lakhisan mangaksam du pairaga ingeba nangsu kaubaga satpa yariko masana sakibani masana khangna lakjan mathong maram khangdabi oin hek tawradana asiaiduna memsa sauna magika da sankirami bosau mahaksu nungai tabdi phawi adubu karisu khandabagum magi kada sangduna tumkirami mathangi numitni ibethoi mama laimaga loinana ayuk yenda anganbada lakminarami laimana inama laibro bosawa
ꯇꯥꯔꯤꯕ꯭ꯔꯥ ꯅꯪꯕꯣ ꯑꯩꯈꯣꯏ ꯂꯥꯛꯏꯅꯦ ꯃꯄꯥꯜꯗ ꯑꯃꯨꯛꯇ ꯊꯣꯛꯂꯛꯎ ꯃꯦꯝꯆꯥ ꯇꯞꯅ ꯊꯣꯛꯂꯛꯏ ꯀꯅꯥ ꯑꯣꯏꯕꯤꯔꯕ ꯏꯁ ꯅꯣꯏ ꯑꯣꯏꯔꯦ ꯀꯔꯤ ꯊꯕꯛꯀꯤ ꯏꯅꯝꯃ ꯉꯔꯥꯡ ꯑꯍꯤꯡꯗꯣ ꯏꯆꯥꯅꯨꯄꯤꯁꯦ ꯊꯋꯥꯏ ꯅꯨꯡꯉꯥꯏꯇꯕꯒꯤꯔ ꯀꯔꯤꯅꯣ 이bun고가 khara saunai haidana yumde hek lai adugi aina thinjarapani karino ne harisibo aikoidi mau mangkhre mau singkhre haidana wa lekai se launari bani aikoidi mangki ba maudi loksin mangamoi karino inamana haibiri budu ibungoga saunai haidana isase yumda halakpani adubu masasu wai sangmanati phatti haidana aina oina thinjarakli basini ho adubu hongnaba thabaklo mawa mapuroibaga bu saunai yaning di haidana bu numidang athingbaduda hekta yum thadoklaga sakhiba haibase kaya mathong maram charamga do mandeda kanagi di yare ubano su khangbasu nataba mathong maram khangdaba leima saun hai karino inama haibiri bu ai su ngasai digi tage haidana taba angang masin ayak saunaba yaunabagi wakhal phathaba ngamnada haibadu aduna mapamda laksabas isase Katu karan atay mapamda yari uba na tiye. Aduna bu ay ni isa na kang na thinjarakli basi. Masida isa bu yana lana pagthok pibaduri kaya yazaning di. Ho noy ni ekta panghay dahi silaga ay na thajadaw na tiye kang labro. Ay giwadi ay ng halak tamaw loksin mga moy hari basi. Bosaw so imong dagi thoklay. Kaidoragi ma. Layman ibunga ibiyam si ay na tilakli bani. Ngarang do yung dalay. Nangga khara saunay haibara aduda Imana phatte saunagano haidana thilakliban sesi lausin bunga ibema sang nungsi sanana saunadana layuko karino aina ngasai dagi nganglibase sa nga daro mana pandabro hoi khoidi ahing mi hida yari uba mongti lausin mangamoi hairedana oh phare inamana adu yorobadina ai iyadawa amakhak hangi aduga ai thabak tawki ibunga nang isasi lausingi haibra natraga lausiloi haibra nakhoi ma gi wadi tare adubu nangi sindagi wa amakak tagi ima nangi nupi di mase pharasu phatrabasu nataina naw imadi kaina ningte isa nupisu masawai sangmanate aduna nangi wa matagi ima nang kari khaliba bozau mamada mu yeng magi nupi da mu yeng tawraga haire ima aidi yumgi mapudi imana oiribanina imana pamdaba biyadaba thabakti tawjaroi haina khanjare aduna imana pamdaba yaningdabadudi ai tawroigi haina khaliba wadu tabada mama mimsadi mathamoida harauram adubu magi nupi ibethoi amadi laimadi aduki matik sauram laimana oh phare nangi wadu mu tarabanina isase aina pukhiba tabani isagi kari watkani mama mapa ikoi asuk yamna lei nakoigi yumside leibada isa kari sunungaite haiba khangi adubu mayum pankhraban taibangi lichani haidana khandana mama ama oina aina thilakpani adubu lausiloidaba janafam khangloidaba hene isabu wana leigadabagi sarukpudi isase aina puraga sathiba taba adubu matung tabada nakoi karimata hairakpa yar miroliba ngangsisu aina laukthokkan nakoigi I marik ama phawba pakhal aigi isasida bema chasida mi wakhal khandaba chamarak asida isana leigadaba nate chasida ima ka ibe thoi tapna haire ima ai roi boina makhoi ta da wa amakha hairabke asia idna ibe thoi mapu roibagi manakta sanglai ibe thoi nungsina mapu roibu yenglaga haire asinanna nangi ma nungsiri basiko aisu egi ima paba nungsi ima pabagi nungsibana amani aduga iwa ipuroiba nungsibasina amani yum panba haibase akhoi anigi punsi lambi masida nungsi haidunasu ima ipa pusinduna makhoi gi wada taraga isagi oiba thabak wakhaldagi thoklakpa amata pangthoktana leibagi punsi mahingse kayam nungai gi sibo hayeng ahal oirapa nangi mana haiba induna imana pamsabi nupi lauduna nangaibu oibi adubu asidagi aibu amuk hanasu thibirakka aisu ima pabagi amata poksabi masa makoina egi phanaba wadanaba nungainaba simbiba ngakta nuksibase thamoida thamlaga chanariba taibangili chatsida yawgi khalubni adubu nang
ꯄꯨꯝꯅꯃꯛꯁꯤ ꯍꯨꯟꯗꯣꯛꯂꯒ ꯏꯃꯥꯅ ꯉꯝꯅ ꯂꯧꯔꯕꯅꯤꯅ ꯑꯩ ꯂꯩꯕꯒꯤ ꯃꯒꯨꯜ ꯌꯥꯎꯗ꯭ꯔꯦ. ꯏꯃꯥ ꯆꯠꯂꯁꯤ ꯂꯥꯛꯑꯣ. ꯑꯩ ꯃꯐꯝꯁꯤꯗ ꯀꯨꯏꯅ ꯂꯩꯅꯤꯡꯗ꯭ꯔꯦ. ꯍꯩ ꯅꯪꯅ ꯆꯠꯅꯤꯡꯉꯤꯗꯣ ꯑꯩ ꯈꯪꯉꯤꯀꯣ. ꯅꯃꯥꯅ ꯆꯥꯅ ꯁꯤꯟꯕ ꯂꯥꯡ ꯃꯥꯏ ꯄꯥꯛꯂꯕ ꯅꯠꯇ꯭ꯔꯣ? ꯑꯗꯨꯒꯅꯦ ꯆꯠꯀꯦ ꯍꯥꯏꯔꯁꯨ ꯆꯨꯝꯅ ꯆꯠꯆꯈꯣ. ꯑꯗꯨ ꯑꯗꯥ ꯍꯥꯏꯗꯅ ꯏꯃꯨꯡ ꯀꯥꯏꯅꯕ ꯍꯨ ꯑꯃꯨꯛ ꯀꯥꯞꯁꯤꯟꯕꯤꯔꯝꯒꯅꯨ. ꯏꯃꯥ ꯑꯩꯅ ꯏꯃꯥꯁꯦ ꯑꯄꯣꯛꯄꯤ ꯏꯃꯥꯒꯨꯝ ꯂꯨꯅ ꯈꯟꯖꯕꯅꯤ. ꯑꯗꯨꯕꯨ ꯑꯩꯅ ꯇꯧꯕ ꯁꯦꯕꯥꯗ ꯏꯃꯥꯅ ꯄꯦꯟꯗ꯭ꯔꯕ ꯃꯥꯜꯂꯤ. ꯅꯃꯧ ꯀꯔꯤꯝꯇ ꯁꯥꯎꯖꯗꯦ. ꯑꯗꯨꯕꯨ ꯑꯁꯨꯛ ꯐꯠꯇꯕ ꯑꯁꯨꯛ ꯃꯤꯅꯨꯡꯁꯤ ꯂꯩꯇꯕ ꯁꯥꯒꯩ ꯏꯃꯨꯡ ꯑꯁꯤꯒꯤ ꯏꯁꯤꯃꯗꯤ ꯐꯅ ꯑꯩꯅ ꯅꯨꯡꯁꯤꯕ ꯑꯣꯏꯔꯕꯁꯨ ꯄꯨꯟꯁꯤꯒꯤ ꯑꯣꯏꯅ ꯈꯣꯡꯒꯣꯜ ꯃꯨꯠꯈꯤꯅꯕ ꯅꯃꯧꯅ ꯂꯧꯊꯣꯛꯆꯔꯒꯦ. ꯍꯣ ꯑꯗꯨꯗ ꯅꯠꯇ꯭ꯔꯣ ꯅꯪꯅ ꯇꯥꯅꯕ ꯁꯤꯜꯂꯤꯕꯗꯣ? ꯑꯉꯥꯡꯗꯣ ꯂꯧꯊꯣꯛꯂꯒ ꯅꯌꯨꯝ ꯑꯃꯨꯛ ꯄꯥꯟꯒꯦ ꯍꯥꯏꯔꯤꯕ ꯅꯠꯇ꯭ꯔꯣ? ꯃꯤꯑꯣꯏꯕꯅ ꯇꯥꯕ ꯉꯝꯗ꯭ꯔꯕ ꯋꯥꯍꯩꯁꯤꯡ ꯑꯗꯨ ꯇꯥꯕꯗ ꯕꯣꯠꯆꯧ ꯊꯃꯣꯏ ꯌꯧꯅ ꯄꯥꯟꯈ꯭ꯔ ꯃꯥꯜꯂꯤ. ꯃꯄꯤ ꯏꯔꯥ ꯆꯦꯜꯂꯛꯂꯝꯃꯤ. ꯃꯥꯒꯤꯅꯤ ꯍꯥꯏꯗꯅ ꯇꯥꯏꯕꯪꯃꯪ ꯐꯥꯎꯅꯗ꯭ꯔꯤꯕ ꯑꯉꯥꯡ ꯑꯗꯨ ꯃꯥꯡꯍꯟꯈ꯭ꯔꯅꯤ ꯇꯥꯕꯗ ꯕꯣꯠꯆꯧ ꯃꯁꯥꯗꯣ ꯊꯛ ꯊꯛ ꯅꯤꯛꯄꯒꯨꯝ ꯇꯧꯔꯛꯂꯝꯃꯤ. ꯃꯃꯥꯅ ꯏꯕꯦꯊꯣꯏꯗ ꯉꯥꯡꯂꯤꯕ ꯈꯣꯟ ꯑꯗꯨ ꯇꯥꯕꯗ ꯅꯨꯡꯉꯥꯏꯇꯕ ꯐꯥꯎꯔꯛꯂꯝꯃꯤ. ꯕꯣꯠꯆꯧꯅ ꯏꯕꯦꯊꯣꯏꯗ "ꯏꯕꯦꯊꯣꯏ, ꯅꯪ ꯑꯗꯨꯗꯗꯤ ꯇꯧꯒꯅꯨ. ꯐꯔꯕꯁꯨ ꯐꯠꯇ꯭ꯔꯕꯁꯨ ꯃꯗꯨ ꯑꯩꯒꯤꯁꯨ ꯏꯆꯥꯅꯤ, ꯑꯍꯥꯟꯕ ꯏꯆꯥ. ꯃꯥꯕꯨ ꯇꯥꯏꯕꯪꯃꯪ ꯐꯥꯎꯅꯍꯟꯗꯨꯅ ꯁꯥꯒꯩ ꯑꯁꯤꯒꯤ ꯃꯅꯤ ꯑꯣꯏꯍꯜꯂꯨ ꯏꯕꯦꯊꯣꯏ." ꯊꯃꯣꯏꯗ ꯑꯋꯥꯕ ꯄꯣꯠꯂꯨꯝ ꯄꯨꯔꯕ ꯏꯕꯦꯊꯣꯏꯅ ꯍꯥꯏꯔꯛꯏ. "ꯗꯥꯗꯥ, ꯑꯩꯁꯨ ꯑꯉꯥꯡ ꯑꯁꯤꯒꯤ ꯃꯃꯥꯅꯤ. ꯏꯆꯥꯁꯤ ꯑꯩꯁꯨ ꯎꯅꯤꯡꯉꯤ. ꯑꯗꯨꯕꯨ ꯑꯩꯒꯤ ꯑꯋꯥꯕ ꯃꯁꯛ ꯈꯪꯕꯤꯗꯕ ꯏꯃꯨꯡ ꯏꯄꯨꯔꯣꯏꯕ ꯑꯃꯗꯤ ꯏꯅꯦꯝꯅ ꯑꯩꯕꯨ ꯀꯔꯤꯁꯨ ꯂꯩꯇꯅ ꯈꯟꯕꯤꯕ, ꯑꯩꯅ ꯇꯧꯔꯤꯕ ꯊꯕꯛ ꯑꯃ ꯐꯥꯎ ꯐꯩ ꯍꯥꯏꯅ ꯍꯥꯏꯕꯤꯗꯕ, ꯑꯗꯨꯒꯤ ꯃꯍꯨꯠꯇ ꯐꯠꯇꯕ ꯉꯥꯛꯇ ꯑꯣꯟꯊꯣꯛꯄꯤꯗꯨꯅ ꯍꯥꯏꯕꯤꯕ ꯄꯨꯟꯁꯤꯁꯦ ꯍꯤꯡꯕꯗ ꯅꯨꯡꯉꯥꯏꯐꯝ ꯁꯨꯈꯪ ꯈꯪꯍꯟꯗꯕ, ꯑꯁꯨꯛ ꯋꯥꯅ ꯋꯥꯈꯜ ꯄꯣꯊꯥꯐꯝ ꯈꯪꯗꯅ ꯂꯩꯍꯟꯕꯤꯕ, ꯑꯩꯕꯨ ꯋꯥꯈꯜꯅ ꯂꯥꯡꯈꯠꯇꯨꯅ ꯁꯤꯍꯟꯕ ꯐꯥꯎ ꯉꯝꯅꯅꯕ ꯊꯧꯅꯥ ꯍꯥꯞꯄꯤꯔꯨꯕ ꯏꯃꯨꯡ ꯑꯁꯤꯒꯤ ꯁꯥꯒꯩ ꯑꯁꯤꯒꯤ ꯑꯋꯥꯕ ꯅꯨꯡꯉꯥꯏꯇꯕ ꯑꯩꯅ ꯎꯐꯝ ꯊꯣꯛꯇꯦ. ꯁꯥꯒꯩ ꯑꯁꯤꯕꯨꯗꯤ ꯀꯟꯕ ꯄꯥꯝꯃꯤ. ꯑꯗꯨꯒ ꯍꯤꯡꯗꯨꯅ ꯂꯩꯔꯤꯕ ꯃꯤꯑꯣꯏꯕ ꯑꯃꯕꯨꯗꯤ ꯅꯈꯣꯏ ꯃꯌꯥꯝ ꯆꯪꯗꯅ ꯍꯥꯠꯅꯕ ꯍꯣꯠꯅꯕꯤꯕ, ꯑꯁꯤꯒꯨꯝꯕ ꯏꯃꯨꯡ ꯑꯁꯤꯒꯤ ꯅꯨꯡꯉꯥꯏꯅꯕ ꯌꯥꯏꯐꯅꯕ ꯑꯩꯅ ꯁꯤꯟꯒꯗꯕ ꯅꯠꯇꯦ." "ꯏꯕꯦꯊꯣꯏ, ꯅꯪ ꯑꯃꯨꯛꯇ ꯇꯞꯊꯈꯣ. ꯌꯨꯝ ꯄꯥꯜꯂꯕ ꯃꯇꯩ ꯃꯅꯥꯎ ꯍꯥꯏꯕꯁꯤꯗꯤ ꯃꯤꯁꯨ ꯂꯣꯏꯅ ꯁꯥꯎꯅꯔꯤꯕ ꯉꯥꯛꯇꯅꯤ. ꯑꯗꯨꯕꯨ ꯅꯪ ꯑꯉꯥꯡ ꯑꯁꯤꯗꯤ ꯃꯥꯡꯍꯟꯒꯅꯨ. ꯑꯗꯨꯗꯤ ꯅꯪ ꯑꯩꯕꯨ ꯂꯧꯁꯤꯟꯕ ꯉꯝꯒꯗ꯭ꯔꯥ?" "ꯑꯩ ꯑꯉꯥꯡ ꯑꯁꯤꯒꯤ ꯈꯜꯂꯒ ꯅꯪꯕꯨ ꯂꯧꯁꯤꯜꯂꯒꯦ." ꯏꯕꯦꯊꯣꯏ ꯃꯃꯤꯠ ꯑꯅꯤꯗꯨ ꯉꯥꯡꯁꯪ ꯍꯦꯛ ꯉꯥꯡꯅ ꯏꯔꯥ ꯆꯦꯜꯂꯒ ꯍꯥꯏꯔꯛꯏ. "ꯑꯣ, ꯅꯪꯅ ꯄꯥꯝꯂꯤꯕꯁꯤꯗꯤ ꯑꯉꯥꯡꯁꯤꯈꯛ ꯑꯣꯏꯔꯦ. ꯑꯉꯥꯡꯁꯤꯕꯨ ꯃꯤꯔꯣꯜꯂꯤꯕ ꯃꯤꯁꯛꯁꯦ ꯅꯪꯒꯤ ꯀꯅꯥꯝꯇ ꯅꯠꯇ꯭ꯔꯦ ꯁꯤꯅꯤꯗꯤ. ꯑꯩꯒꯤꯗꯃꯛ ꯀꯔꯤꯁꯨ ꯈꯟꯗꯕ, ꯑꯉꯥꯡ ꯄꯥꯝꯕꯒꯤꯗꯃꯛ ꯑꯩꯕꯨ ꯂꯧꯕꯤꯕ, ꯑꯩꯕꯨ ꯅꯨꯡꯁꯤꯕꯤꯕ ꯁꯥꯕ. ꯃꯁꯤꯗꯤ ꯄꯨꯝꯅꯃꯛ ꯈꯪꯉꯤ. ꯃꯁꯤꯗꯒꯤ ꯑꯩꯅ ꯂꯧꯔꯛꯄ ꯐꯤꯔꯦꯞꯇ ꯑꯌꯦꯠꯄ ꯄꯤꯕꯤꯔꯛꯀꯅꯨ." "ꯃꯦꯝꯆꯥ, ꯍꯩ ꯑꯩꯒꯤ ꯏꯆꯥꯗ ꯑꯃꯨꯛ ꯃꯣꯏꯊꯦꯝ ꯇꯧꯒꯅꯨ. ꯑꯩ ꯇꯥꯅꯤꯡꯗꯦ. ꯂꯧꯊꯣꯛꯅꯤꯡꯕ ꯅꯪꯗꯤ ꯂꯧꯊꯣꯛꯈ꯭ꯔꯣ. ꯃꯊꯣꯡ ꯃꯔꯝ ꯈꯪꯗꯕ ꯑꯗꯨꯒꯨꯝꯕ, ꯀꯗꯥꯏꯗ ꯆꯠꯂꯒ ꯀꯅꯥꯗ ꯀꯩꯗꯧꯔꯨꯏ ꯍꯥꯏꯕꯁꯨ ꯃꯊꯣꯡ ꯃꯔꯝ ꯈꯪꯗꯕ ꯅꯪꯒꯨꯝꯕꯅ ꯄꯣꯛꯄ ꯅꯆꯥꯗꯨꯅ ꯁꯥꯒꯩ ꯑꯁꯤꯒꯤ ꯏ ꯑꯣꯏꯔꯝꯒꯅꯤ ꯍꯥꯏꯕꯁꯦ ꯑꯩ ꯊꯥꯖꯗꯦ." ꯋꯥꯗꯨ ꯇꯥꯕꯗ ꯕꯣꯠꯆꯧ ꯈꯪꯁꯥꯎ ꯁꯥꯎꯔꯛꯇꯨꯅ ꯃꯃꯥꯒꯤ ꯃꯃꯥꯏꯗꯨ ꯑꯣꯟꯁꯤꯟꯗꯨꯅ ꯈꯨꯄꯥꯛꯅ ꯊꯥꯔꯝꯃꯤ. "ꯑꯗꯨꯛ ꯊꯨꯀꯠꯆꯕ ꯋꯥꯍꯩ! ꯑꯩꯒꯤ ꯏꯃꯥꯅꯤ ꯍꯥꯏꯕꯗ ꯂꯦꯝꯖꯗꯦ. ꯑꯉꯥꯡ ꯑꯁꯤ ꯑꯩꯒꯤ ꯏꯆꯥꯅꯤ. ꯑꯩꯅ ꯂꯧꯔꯤꯕ ꯅꯨꯄꯤꯅꯤ ꯃꯍꯥꯛꯁꯦ. ꯏꯃꯥꯅ ꯏꯕꯦꯊꯣꯏꯕꯨ ꯑꯗꯨꯛ ꯐꯠꯇꯅ ꯈꯜꯂꯤ ꯍꯥꯏꯕꯁꯦ ꯑꯩ ꯍꯥꯟꯅ ꯈꯪꯂꯨꯗ꯭ꯔꯦ. ꯏꯃꯥꯅ ꯍꯥꯏꯕꯅ ꯂꯣꯏꯔꯦ ꯈꯟꯗꯨꯅ ꯑꯩꯒꯤ ꯅꯨꯄꯤꯒꯤ ꯋꯥ ꯑꯃꯐꯥꯎ ꯇꯥꯗꯅ ꯂꯩꯔꯛꯄ. ꯑꯗꯨꯕꯨ ꯉꯁꯤꯗꯤ ꯏꯃꯥꯒꯤ ꯑꯁꯤꯒꯨꯝꯕ ꯋꯥꯍꯩꯁꯦ ꯉꯁꯤꯗꯤ ꯑꯩ ꯇꯥꯏ. ꯑꯩꯒꯤ ꯏꯃꯥꯅꯤ ꯍꯥꯏꯅꯤꯡꯗꯦ. ꯃꯍꯥꯛ ꯑꯁꯦ ꯑꯩꯒꯤ ꯅꯨꯄꯤꯅꯤ. ꯑꯩꯅ ꯃꯥꯕꯨ ꯂꯧꯁꯤꯟꯒꯅꯤ. ꯀꯔꯤꯒꯨꯝꯕ ꯏꯃꯥꯅ ꯃꯐꯝꯁꯤꯗ ꯏꯕꯦꯊꯣꯏꯒ ꯄꯨꯟꯅ ꯂꯩꯃꯤꯟꯅꯕ ꯉꯝꯂꯣꯏ ꯍꯥꯏꯔꯕꯗꯤ ꯏꯃꯥ ꯌꯨꯝꯁꯤ ꯊꯥꯗꯣꯛꯇꯨꯅ ꯆꯠꯈꯤꯕꯅ ꯐꯔꯅꯤ." ꯃꯦꯝꯆꯥ, ꯃꯆꯥꯒꯤ ꯃꯇꯧꯗꯨꯗ ꯋꯥꯈꯜ ꯇꯥꯔꯛꯄꯒꯨꯝ ꯃꯆꯥꯗ ꯍꯥꯏꯔꯛꯏ. "ꯏꯃꯥꯒꯤꯕꯨ ꯏꯃꯥ ꯂꯥꯜꯂꯦ. ꯏꯃꯥ ꯁꯣꯏꯈ꯭ꯔꯦ. ꯏꯃꯥꯅ ꯍꯥꯏꯔꯣꯏꯗꯕ ꯉꯥꯡꯂꯣꯏꯗꯕ ꯀꯌా ꯉꯥꯡꯈ꯭ꯔꯦ. ꯏꯃꯥꯕꯨ ꯑꯃꯨꯛꯇ ꯉꯥꯛꯑꯣꯏꯕꯨ. ꯄꯨꯝꯅꯃꯛꯅꯦ ꯏꯃꯥꯅ ꯁꯤꯟꯕ ꯉꯥꯛꯇꯅꯤ. ꯃꯔꯥꯜ ꯂꯩꯖꯗꯕ ꯏꯃꯧꯕꯨ ꯑꯩꯅ ꯃꯔꯥꯜ ꯀꯌꯥ ꯄꯤꯁꯤꯟꯕꯅꯤ. ꯑꯩꯁꯦ ꯋꯥꯈꯜ ꯌꯥꯝꯅ ꯄꯤꯛꯂꯨ. ꯑꯩꯃꯨꯛ ꯐꯠꯇꯕꯁꯦ ꯀꯔꯥꯏꯗ ꯂꯩꯔꯝꯒꯅꯤ? ꯑꯩꯅ ꯊꯥꯛꯆꯕ ꯂꯥꯡ ꯏꯁꯥꯅ ꯊꯨꯖꯕꯅꯤ. ꯏꯃꯥ ꯉꯁꯤꯗꯤ ꯋꯥꯈꯜ ꯇꯥꯔꯦ. ꯏꯃꯥꯒꯤ ꯕꯦꯝꯃ, ꯂꯥꯎ, ꯏꯃꯥꯒꯤ ꯅꯥꯛꯇ. ꯏꯃꯥ ꯂꯥꯟꯈ꯭ꯔꯦ. ꯅꯪ ꯏꯃꯥꯕꯨ ꯑꯃꯨꯛꯇ ꯉꯥꯛꯄꯤ." "ꯏꯃꯥ, ꯑꯗꯨꯝꯅ ꯍꯥꯏꯕꯤꯒꯅꯨ. ꯇꯧꯍꯩꯗꯦ. ꯑꯁꯥꯎꯕꯅ ꯃꯥꯡꯑꯣꯏꯅ ꯑꯩ ꯉꯥꯡꯂꯣꯏꯗꯕ ꯍꯥꯏꯔꯣꯏꯗꯕ ꯀꯌꯥꯁꯨ ꯍꯥꯏꯈ꯭ꯔꯦ. ꯂꯩꯃꯥ, ꯅꯪ ꯏꯅꯝꯃ ꯋꯥꯔꯧꯒꯅꯨꯀꯣ. ꯑꯩ ꯉꯁꯤꯗꯤ ꯏꯁꯥꯅ ꯋꯥꯈꯜ ꯇꯥꯍꯟꯕꯤꯔꯦ. ꯑꯩ ꯌꯥꯝꯅ ꯂꯥꯟꯈ꯭ꯔꯦ. ꯏꯕꯨꯡꯉꯣ, ꯅꯪ ꯏꯃꯥꯕꯨ ꯑꯃꯨꯛꯇ ꯉꯥꯛꯎꯅꯦ." ꯕꯣꯠꯆꯧ ꯋꯥ ꯑꯃꯠꯇ ꯉꯥꯡꯗꯅ ꯁꯥꯎꯅ ꯂꯦꯞꯇꯨꯅ ꯂꯩꯔꯝꯃꯤ. ꯃꯇꯧ ꯑꯗꯨꯗ ꯏꯕꯦꯊꯣꯏꯅ ꯇꯞꯊꯔꯒ ꯍꯥꯏꯔꯛꯏ. "ꯏꯃꯥꯅ ꯀꯔꯤꯒꯤ ꯂꯥꯟꯗꯣꯏꯅꯣ? ꯑꯩꯈꯣꯏ ꯇꯥꯗ. ꯏꯃꯥꯅ ꯍꯥꯏꯔꯤꯁꯤ ꯇꯥꯗꯕ꯭ꯔꯣ? ꯀꯔꯤꯅꯣ ꯇꯨꯃꯤꯟꯅ ꯁꯨꯝ ꯂꯩꯕꯤꯔꯤꯕꯁꯤꯕꯣ?" ꯂꯩꯃꯅ, "ꯏꯕꯨꯡꯉꯣ,
ꯑꯁꯥꯎꯕꯅ ꯀꯔꯤꯃꯇ ꯀꯥꯟꯅꯕ ꯄꯨꯔꯛꯂꯣꯏ ꯑꯁꯥꯎꯕꯕꯨ ꯐꯥꯖꯤꯜꯂꯨ ꯏꯕꯨꯡꯉꯣ ꯌꯦꯡꯉꯣꯏ ꯏꯃꯥꯗꯤꯅꯦ ꯑꯩꯈꯣꯏꯅ ꯅꯨꯡꯁꯤ ꯆꯥꯟꯅꯅ ꯅꯨꯡꯉꯥꯏꯅ ꯍꯔꯥꯎꯅ ꯂꯩꯃꯤꯟꯅꯕꯗꯨꯅꯤ ꯏꯃꯥꯅ ꯄꯥꯝꯂꯤꯕꯁꯦ ꯅꯃꯥꯗ ꯅꯪꯅ ꯇꯧꯔꯤꯕꯗꯣ ꯅꯪ ꯂꯥꯜꯂꯦ ꯍꯥꯏꯅ ꯍꯥꯏꯖꯧ ꯐꯔꯁꯨ ꯐꯠꯇ꯭ꯔꯕꯁꯨ ꯅꯪꯕꯨ ꯇꯥꯏꯕꯪ ꯄꯥꯜꯁꯤꯕꯨ ꯎꯍꯟꯕꯤꯔꯤꯕ ꯅꯪꯕꯨ ꯄꯣꯛꯄ ꯏꯃꯥꯅꯤ ꯏꯃꯥꯗꯒꯤ ꯍꯦꯟꯕ ꯀꯅꯥꯁꯨ ꯂꯩꯇꯕꯅꯤꯀꯣ ꯕꯣꯆꯧ ꯅꯨꯡꯉꯥꯏꯇꯅ ꯍꯥꯏꯔꯛꯏ ꯏꯃꯥ ꯅꯆꯥ ꯂꯥꯟꯈ꯭ꯔꯦ ꯅꯆꯥꯅ ꯏꯃꯥꯗ ꯇꯧꯍꯩꯗꯕ ꯇꯧꯈ꯭ꯔꯦ ꯅꯆꯥꯕꯨ ꯑꯃꯨꯛꯇ ꯉꯥꯛꯄꯤ ꯏꯃꯥ ꯅꯆꯥꯕꯨ ꯏꯃꯥꯅ ꯐꯨꯆꯩꯗꯨꯅ ꯋꯥꯔꯛꯄꯤꯌꯨ ꯏꯃꯥ ꯅꯆꯥ ꯂꯥꯟꯖꯔꯦ ꯃꯦꯝꯆꯥꯅ ꯏꯃꯥꯒꯤ ꯏꯕꯨꯡꯉꯣ ꯏꯆꯥ ꯂꯥꯜꯂꯤꯕꯗꯤ ꯏꯃꯥꯅꯤ ꯏꯃꯥꯅ ꯋꯥꯈꯜ ꯊꯦꯜꯂꯨꯕꯅ ꯉꯁꯤꯗꯤ ꯊꯣꯛꯍꯩꯗꯕ ꯊꯕꯛ ꯀꯌꯥ ꯑꯃ ꯊꯣꯛꯍꯟꯈ꯭ꯔꯦ ꯏꯃꯥꯅꯦ ꯅꯈꯣꯏ ꯃꯌꯥꯝꯅ ꯂꯥꯜꯂꯤꯕꯗꯤ ꯏꯃꯥꯅꯤ ꯏꯃꯥꯒꯤ ꯏꯕꯦꯝꯃ ꯂꯥꯎ ꯏꯃꯥ ꯀꯣꯟꯒꯤ ꯂꯥꯎ ꯏꯃꯧꯒꯤ ꯑꯁꯦꯡꯕ ꯄꯨꯛꯆꯦꯜ ꯁꯦꯡꯕ ꯂꯝꯆꯠ ꯑꯗꯨꯅ ꯉꯁꯤꯗꯤ ꯏꯃꯥꯒꯤ ꯊꯃꯣꯏꯗ ꯑꯃꯛꯄ ꯐꯠꯇꯕ ꯂꯩꯔꯝꯕ ꯄꯨꯝꯅꯃꯛ ꯍꯨꯝꯗꯨꯅ ꯄꯨꯕꯤꯈ꯭ꯔꯦ ꯏꯕꯦꯊꯣꯏ ꯃꯅꯦꯝꯗ ꯈꯨꯔꯨꯝꯃꯤ ꯏꯃꯥ ꯅꯃꯧꯅ ꯁꯣꯏꯈꯤ ꯂꯥꯟꯈꯤꯕ ꯄꯨꯝꯕ ꯉꯥꯛꯄꯤꯌꯨ ꯑꯄꯪꯕꯤ ꯅꯃꯧꯅꯤ ꯍꯧꯒꯠ ꯏꯃꯧꯁꯤ ꯅꯨꯡꯉꯥꯏꯅ ꯂꯩꯒꯗꯕ ꯁꯤꯗꯒꯤꯗꯤ ꯑꯩꯅ ꯅꯪꯁꯤ ꯏꯆꯥ ꯅꯤꯡꯉꯣꯜꯒꯨꯝ ꯈꯜꯂꯗꯕꯅꯤ ꯏꯕꯨꯡꯉꯣ ꯏꯃꯧꯁꯤ ꯊꯕꯛ ꯋꯥꯍꯟꯕ ꯌꯥꯗꯦꯀꯣ ꯂꯩꯃꯥ ꯅꯪꯁꯨ ꯉꯁꯤꯗꯤ ꯆꯥꯛ ꯆꯥꯔꯒ ꯍꯟꯈ꯭ꯔꯣ ꯏꯕꯨꯡꯉꯣ ꯆꯠꯂꯣ ꯉꯥ ꯂꯩꯔꯨꯁꯨ ꯉꯁꯤꯗꯤ ꯏꯃꯨꯡꯅ ꯊꯨꯡꯂꯒ ꯑꯩꯈꯣꯏ ꯍꯥꯎꯅ ꯆꯥꯃꯤꯟꯅꯁꯤ ꯍꯣꯏ ꯏꯃꯥ ꯑꯗꯨꯗꯤ ꯑꯩ ꯉꯥ ꯂꯩꯔꯨꯈꯤꯒꯦ ꯏꯕꯦꯊꯣꯏ ꯅꯪꯅ ꯃꯔꯣꯏ ꯃꯄꯥꯡ ꯁꯦꯝꯕ ꯍꯧꯖꯤꯜꯂꯝꯃꯨ ꯏꯕꯦꯊꯣꯏ ꯍꯔꯥꯎꯅ ꯍꯥꯏꯔꯛꯏ ꯑꯩꯈꯣꯏ ꯃꯈꯣꯏ ꯇꯥꯗ ꯑꯁꯨꯝꯅ ꯃꯦꯝꯆꯥꯅ ꯑꯍꯜ ꯑꯃ ꯑꯣꯏꯕꯒꯤ ꯂꯣꯟꯆꯠ ꯆꯠꯇꯨꯅ ꯃꯆꯥ ꯃꯃꯧꯕꯨ ꯁꯦꯟꯅꯗꯨꯅ ꯆꯤꯀꯣꯟ ꯅꯥꯎꯀꯣꯟꯗꯨꯅ ꯑꯐ ꯐꯠꯇ ꯄꯨꯝꯅꯃꯛ ꯇꯥꯟꯅꯃꯤꯟꯅꯗꯨꯅ ꯅꯨꯡꯁꯤ ꯆꯥꯟꯅꯅ ꯍꯔꯥꯎ ꯍꯔꯥꯎꯅ ꯂꯩꯃꯤꯟꯅꯔꯝꯃꯤ ꯃꯇꯝ ꯃꯥꯁꯨ ꯈꯪꯍꯧꯗꯦ ꯃꯦꯝꯆꯥ ꯃꯃꯤꯠꯇ ꯃꯁꯨ ꯎꯕ ꯐꯪꯖꯔꯝꯃꯤ ꯉꯁꯤꯗꯤ ꯃꯁꯨ ꯎꯖꯕ ꯐꯪꯕꯗꯒꯤ ꯍꯥꯟꯅꯗꯒꯤ ꯍꯦꯟꯅ ꯅꯨꯡꯉꯥꯏꯅ ꯍꯔꯥꯎ ꯇꯌꯥꯝꯅ ꯅꯨꯡꯁꯤ ꯆꯥꯟꯅꯅ ꯂꯩꯃꯤꯟꯅꯔꯝꯃꯤ ꯑꯃꯗꯤ ꯃꯃꯧꯕꯨꯗꯤ ꯍꯦꯟꯅ ꯂꯨꯅ ꯆꯥꯟꯅ ꯇꯧꯕꯤꯔꯝꯃꯤ ꯕꯣꯆꯧ ꯃꯍꯥꯛꯁꯨ ꯃꯃꯤꯠꯇ ꯑꯍꯥꯟꯕ ꯎꯖꯕ ꯃꯆꯥ ꯑꯗꯨ ꯎꯕꯗ ꯋꯥꯈꯜ ꯄꯨꯛꯅꯤꯡ ꯍꯛꯆꯥꯡ ꯄꯨꯝꯅꯃꯛ ꯍꯔꯥꯎ ꯇꯌꯥꯝꯕꯅ ꯊꯨꯝꯍꯠꯂꯤ ꯃꯥꯒꯤ ꯅꯨꯄꯤꯕꯨꯁꯨ ꯍꯦꯟꯅ ꯂꯨꯅ ꯆꯥꯟꯅ ꯇꯧꯕꯤꯔꯝꯃꯤ ꯑꯁꯨꯝꯅ ꯉꯁꯤꯗꯤ ꯃꯦꯝꯆꯥꯒꯤ ꯏꯃꯨꯡ ꯅꯨꯡꯉꯥꯏ ꯌꯥꯏꯐꯕ ꯑꯃꯅ ꯑꯃꯒꯤ ꯋꯥ ꯇꯥꯟꯅꯗꯨꯅ ꯅꯨꯡꯁꯤ ꯆꯥꯟꯅꯅ ꯂꯩꯃꯤꯟꯅꯈꯤꯔꯝꯃꯤ